Everyone, welcome and welcome back. ꯃꯌꯥꯝ, ꯉꯁꯤꯒꯤ ꯃꯦꯀꯞꯁꯤꯗꯤ ꯑꯩꯒꯤ ꯗꯨꯔꯒꯥ ꯄꯨꯖꯥ ꯁꯤꯔꯤꯁꯀꯤ ꯂꯨꯛ ꯅꯝꯕꯔ 3ꯅꯤ꯫ ꯅꯕꯃꯤ ꯃꯦꯀꯞ ꯑꯣꯏꯗꯣꯏꯅꯤ꯫ ꯁꯞꯇꯃꯤ, ꯑꯁꯇꯃꯤ ꯃꯦꯀꯞꯇꯤ ꯑꯩꯅ ꯑꯣꯜꯔꯦꯗꯤ ꯑꯞꯂꯣꯗ ꯇꯧꯈ꯭ꯔꯕꯅꯤ꯫ ꯑꯗꯣ ꯌꯦꯡꯕꯤꯗ꯭ꯔꯤꯕ ꯑꯣꯏꯔꯒꯗꯤ ꯆꯠꯂꯒ ꯌꯦꯡꯕꯤꯔꯣꯀꯣ꯫ ꯑꯗꯣ ꯃꯦꯀꯞꯁꯦ ꯍꯧꯔꯁꯤ꯫ ꯑꯍꯥꯟꯕ ꯀꯩꯅꯣꯁꯤꯗꯤ, ꯃꯦꯀꯞꯀꯤ ꯑꯍꯥꯟꯕ ꯁ꯭ꯇꯦꯞꯁꯤꯗꯤ ꯄ꯭ꯔꯥꯏꯃꯔꯅꯤ꯫ ꯄ꯭ꯔꯥꯏꯃꯔ ꯑꯃ ꯂꯧꯔꯒ ꯇꯩꯔꯦ꯫ ꯑꯗꯣ ꯑꯩꯅ ꯍꯧꯖꯤꯛ ꯇꯩꯔꯤꯕꯁꯦ ꯁ꯭ꯋꯤꯁ ꯕ꯭ꯌꯨꯇꯤꯒꯤ ꯏꯂꯨꯃꯤꯅꯦꯇꯔ ꯃꯦꯀꯞ ꯕꯦꯁꯅꯤ꯫ ꯑꯩꯒꯤ ꯚꯤꯗꯤꯑꯣ ꯑꯍꯥꯟꯕꯗꯒꯤ ꯌꯦꯡꯕ ꯑꯣꯏꯔꯒꯗꯤ ꯈꯪꯉꯝꯂꯒꯅꯤꯀꯣ꯫ ꯑꯁꯤꯒꯤꯁꯦ ꯑꯩ ꯌꯥꯝ ꯁꯤꯖꯤꯟꯅꯩ, ꯃꯔꯝꯗꯤ ꯌꯥꯝ ꯐꯩꯌꯦꯕꯀꯣ꯫ ꯑꯩꯒꯤ ꯃꯥꯏꯁꯦ ꯎꯔꯒ ꯁꯨꯝ ꯈꯪꯉꯝꯂꯒꯅꯤ ꯃꯌꯥꯝ ꯀꯌꯥꯝ ꯒ꯭ꯂꯣꯋꯤ ꯑꯣꯏ ꯍꯥꯏꯗꯣ ꯁꯤ ꯇꯩꯔ ꯃꯇꯨꯡꯗ꯫ ꯑꯗꯣ ꯍꯣꯡꯁꯨ ꯍꯣꯡꯉꯒ ꯌꯥꯝ ꯐꯕꯅꯤ꯫ ꯑꯗꯣ ꯁꯤꯖꯤꯟꯅꯅꯤꯡꯕ ꯑꯣꯏꯔꯒꯗꯤꯀꯣ ꯂꯩꯕ ꯌꯥꯒꯅꯤ꯫ ꯑꯗꯣ ꯃꯇꯨꯡꯗ ꯑꯩ ꯐꯥꯎꯟꯗꯦꯁꯟ ꯑꯃ ꯂꯧꯔꯦ꯫ ꯐꯥꯎꯟꯗꯦꯁꯟ ꯑꯃ ꯂꯧꯔꯒ ꯃꯌꯥꯝ ꯚꯤꯗꯤꯑꯣ ꯈꯨꯗꯤꯡꯒꯤ ꯁꯨꯝ ꯍꯥꯏꯕꯅꯦꯕꯀꯣ, ꯑꯍꯥꯟꯕꯗ ꯂꯣꯏꯅ ꯗꯣꯠ ꯗꯣꯠ ꯇꯧꯅ ꯁꯟꯗꯣꯛꯑꯅꯤ꯫ ꯑꯗꯨꯒꯤ ꯃꯇꯨꯡꯗ ꯑꯩ ꯕ꯭ꯂꯦꯟ ꯇꯧꯒꯅꯤ꯫ ꯃꯔꯝꯗꯤꯀꯣ ꯑꯩꯅ ꯁꯨꯃꯥꯏꯅ ꯁꯟꯗꯣꯛꯄꯁꯤꯅꯀꯣ ꯑꯩꯒꯤ ꯃꯥꯏꯁꯦ ꯂꯣꯏꯅ ꯊꯨꯡꯅꯕ, ꯏꯚꯦꯟ ꯑꯣꯏꯅ ꯂꯣꯏꯅ ꯐꯥꯎꯟꯗꯦꯁꯟ ꯑꯁꯦ ꯊꯨꯡꯕ ꯉꯝꯃꯤ꯫ ꯑꯃꯗ ꯃꯔꯥꯡ ꯇꯨꯔꯥꯡꯅ ꯂꯩꯕ ꯂꯩꯇ꯭ꯔꯥ, ꯑꯃꯗ ꯂꯤꯛꯄ, ꯑꯃꯗ ꯌꯥꯝꯕ, ꯑꯗꯨꯃꯥꯏꯅ ꯑꯣꯏꯔꯣꯏꯕꯀꯣ꯫ ꯑꯗꯨꯅ ꯑꯍꯥꯟꯕꯗ ꯗꯣꯠ ꯗꯣꯠ ꯇꯧꯅ ꯂꯣꯏꯅ ꯁꯟꯗꯣꯛꯄꯤꯌꯨ, ꯑꯗꯨꯒ ꯕ꯭ꯂꯦꯟ ꯇꯧꯕꯤꯌꯨ꯫ ꯕ꯭ꯌꯨꯇꯤ ꯕ꯭ꯂꯦꯟꯗꯔ ꯑꯗꯨꯁꯨꯀꯣ ꯕ꯭ꯂꯦꯟ ꯇꯧꯗ꯭ꯔꯤ ꯃꯃꯥꯡꯗ ꯈꯪꯗꯕ ꯑꯣꯏꯔꯒꯗꯤꯀꯣ ꯏꯁꯤꯡꯗ ꯐꯖꯅ ꯍꯥꯟꯅ ꯆꯣꯠꯊꯣꯛꯄꯤꯌꯨ, ꯁꯟꯗꯣꯛꯑꯒ ꯑꯗꯨꯗꯒꯤ ꯕ꯭ꯂꯦꯟ ꯇꯧꯕꯤꯌꯨ꯫ ꯑꯩꯈꯣꯏꯅ ꯕ꯭ꯌꯨꯇꯤ ꯕ꯭ꯂꯦꯟꯗꯔ ꯑꯗꯣ ꯗ꯭ꯔꯥꯏ ꯂꯧꯔꯒ ꯕ꯭ꯂꯦꯟ ꯇꯧꯕꯤꯒꯅꯨ꯫ ꯑꯗꯨꯃꯥꯏꯅ ꯇꯧꯔꯒꯗꯤ ꯑꯩꯈꯣꯏꯒꯤ ꯐꯥꯎꯟꯗꯦꯁꯟ ꯑꯗꯣ ꯕ꯭ꯂꯦꯟ ꯑꯣꯏꯕ ꯌꯥꯔꯣꯏ꯫ ꯉꯛꯁꯝ, ꯅꯥꯀꯣꯡ ꯀꯩꯀꯥꯗꯁꯨ ꯇꯩꯕ ꯀꯥꯎꯕꯤꯒꯅꯨ꯫ ꯑꯗꯨꯒꯤ ꯃꯇꯨꯡꯗ ꯑꯩ ꯍꯧꯖꯤꯛ ꯀꯟꯁꯤꯂꯔ ꯑꯃ ꯂꯧꯔꯦ, ꯗꯥꯛ ꯂꯩꯕ ꯃꯐꯝꯁꯤꯡ, ꯈꯔ ꯍꯥꯏꯂꯥꯏꯠ ꯇꯧꯅꯤꯡꯕ ꯖꯒꯥꯁꯤꯡꯗꯣꯀꯣ꯫ ꯑꯗꯣ ꯑꯁꯤꯒꯤ ꯁꯦꯗ ꯑꯁꯦ ꯑꯩꯒꯤ ꯁ꯭ꯀꯤꯟ ꯇꯣꯟ ꯑꯁꯤꯒ ꯆꯞ ꯃꯥꯟꯅꯈ꯭ꯔꯦꯕꯀꯣ꯫ ꯑꯗꯣ ꯃꯦꯀꯞ ꯇꯩꯔ ꯃꯇꯨꯡꯗꯗꯤ ꯍꯥꯏꯗꯤ ꯈꯔ ꯉꯧꯈꯠꯂꯦꯕꯀꯣ꯫ ꯑꯗꯣ ꯑꯗꯨꯅ ꯑꯩ ꯑꯍꯥꯟꯕꯒꯤꯗꯣ ꯈꯔ ꯃꯝꯃꯦ꯫ ꯑꯗꯨꯅ ꯑꯩꯅ ꯑꯍꯥꯟꯕ ꯇꯩꯈꯤꯕꯗꯨꯒꯤ ꯈꯖꯤꯛꯇꯪ ꯂꯥꯏꯠ ꯑꯣꯏꯕ ꯀꯟꯁꯤꯂꯔ ꯑꯃ ꯂꯧꯔꯦꯀꯣ꯫ ꯂꯧꯔꯒ ꯁꯦꯝ NYBꯒꯤꯅꯤ ꯂꯧꯔꯤꯁꯦ꯫ ꯑꯗꯣ ꯇꯩꯔꯅꯤ ꯍꯥꯏꯂꯥꯏꯠ ꯇꯧꯅꯤꯡꯕ ꯖꯒꯥꯁꯤꯡꯗꯣ꯫ ꯑꯗꯣ ꯑꯁꯤꯒꯤ ꯀꯟꯁꯤꯂꯔꯁꯦ ꯃꯌꯥꯝ ꯑꯩ ꯑꯅꯧꯕ ꯇ꯭ꯔꯥꯏ ꯇꯧꯕꯅꯤ, ꯑꯅꯧꯕ ꯂꯩꯕꯅꯦꯀꯣ, ꯑꯩꯒꯤ ꯐꯥꯔꯁ ꯄꯔꯆꯦꯁꯅꯤ꯫ ꯑꯗꯣ ꯑꯁꯤꯒꯤꯁꯦ ꯌꯥꯝꯅ ꯐꯩ, ꯃꯌꯥꯝ ꯁꯤꯖꯤꯟꯅꯅꯤꯡꯕ ꯑꯣꯏꯔꯒꯗꯤ ꯂꯩꯕ ꯌꯥꯒꯅꯤ, ꯌꯥꯝ ꯍꯣꯡꯅ ꯇꯧꯅ ꯐꯪꯒꯅꯤ꯫ ꯑꯗꯨꯒ ꯁꯦꯝ ꯕ꯭ꯌꯨꯇꯤ ꯕ꯭ꯂꯦꯟꯗꯔꯗꯣ ꯂꯧꯔꯒ ꯑꯩ ꯗꯦꯞ ꯗꯦꯞ ꯇꯧꯅ ꯂꯣꯏꯅ ꯕ꯭ꯂꯦꯟ ꯇꯧꯔꯅꯤ꯫ ꯑꯗꯣ ꯕ꯭ꯂꯦꯟ ꯇꯧꯕ ꯃꯇꯝꯗ ꯃꯌꯥꯝ ꯗꯦꯞ ꯗꯦꯞ ꯇꯧꯅ ꯕ꯭ꯂꯦꯟ ꯇꯧꯕꯤꯌꯨ꯫ ꯑꯩꯅ ꯚꯤꯗꯤꯑꯣꯁꯤꯗ ꯇꯧꯖꯔꯤꯕ ꯁꯨꯃꯥꯏꯅꯀꯣ, ꯇꯩꯔꯤꯕ ꯖꯒꯥꯗꯣ ꯑꯗꯨꯗꯪꯇ ꯕ꯭ꯂꯦꯟ ꯇꯧꯗꯣꯏꯅꯤ꯫ ꯖꯒꯥ ꯑꯃꯗꯒꯤ ꯖꯒꯥ ꯑꯃꯗ ꯑꯩꯈꯣꯏꯒꯤ ꯁ꯭ꯋꯥꯏꯞ ꯇꯧꯕꯤꯒꯅꯣꯕꯀꯣ, ꯗꯦꯞ ꯗꯦꯞ ꯇꯧꯕꯤꯌꯨ꯫ ꯑꯗꯣ ꯀꯣꯝꯄꯦꯛ ꯑꯃ ꯂꯧꯔꯦ, ꯀꯣꯝꯄꯦꯛ ꯑꯃ ꯂꯧꯔꯒ ꯁꯦꯠ ꯇꯧꯔꯅꯤ꯫ ꯑꯗꯣ ꯑꯩ ꯂꯨꯖ ꯄꯥꯎꯗꯔ ꯑꯃ ꯂꯧꯔꯒ ꯑꯩꯒꯤ ꯑꯥꯏ ꯁꯦꯗꯣ ꯊꯥꯔꯛꯇꯣꯔꯤꯕꯗꯣ, ꯑꯗꯣ ꯑꯗꯨꯅ ꯃꯤꯠ ꯃꯈꯥꯗꯩ ꯈꯔ ꯄꯦꯛ ꯇꯧꯅ ꯊꯝꯃꯦ꯫ ꯑꯗꯨꯒ ꯀꯟꯁꯤꯂꯔ ꯇꯩꯈꯤꯕꯗꯣ, ꯍꯥꯏꯂꯥꯏꯠ ꯖꯒꯥꯁꯤꯡꯗꯣ ꯑꯗꯨꯗꯁꯨ ꯈꯔ ꯈꯔ ꯑꯩꯅ ꯄꯦꯛ ꯇꯧꯕꯤꯔꯝꯃꯦ꯫ ꯑꯗꯨꯒ ꯄꯤꯁꯨꯝꯗ ꯑꯃꯨꯛ ꯂꯥꯛꯑꯦ꯫ ꯄꯤꯁꯨꯝ ꯑꯃꯨꯛ ꯌꯦꯛꯂꯒꯦ꯫ ꯑꯩꯒꯤ ꯆꯥꯅꯕ ꯄꯤꯁꯨꯝꯒꯤ ꯀꯂꯔ ꯂꯧꯔꯒꯀꯣ ꯌꯦꯛꯆꯔꯦ꯫ ꯑꯩꯒꯤꯗꯤꯀꯣ ꯕ꯭ꯔꯥꯎꯟ ꯑꯃꯗꯤ ꯕ꯭ꯂꯦꯛ ꯑꯅꯤꯗꯣ ꯃꯤꯛꯁ ꯇꯧꯔꯒ ꯆꯥꯅꯩꯌꯦꯕꯀꯣ꯫ ꯑꯗꯣ ꯁꯣꯝꯒꯤ ꯆꯥꯅꯕ ꯄꯤꯁꯨꯝꯒꯤ ꯀꯂꯔ ꯑꯃ ꯂꯧꯔꯒ ꯌꯦꯛꯄꯤꯌꯨ ꯃꯌꯥꯝ꯫ ꯍꯥꯏꯗꯤ ꯆꯥꯅꯕ ꯄꯤꯁꯨꯝ ꯀꯂꯔ ꯌꯦꯛꯇꯕꯁꯦ ꯌꯥꯝ ꯌꯦꯡꯕꯗ ꯑꯣꯗ ꯑꯣꯏꯕꯅꯤ, ꯐꯖꯗꯕꯅꯤꯀꯣ꯫ ꯑꯗꯣ ꯑꯥꯏ ꯃꯦꯀꯞꯀꯤꯗꯃꯛꯇ ꯑꯩꯅ ꯎꯠꯆꯈꯤꯕ ꯀꯂꯔ ꯑꯗꯣ ꯂꯧꯔꯦ ꯑꯍꯥꯟꯕꯗ꯫ ꯑꯗꯨꯒ ꯑꯩ ꯁꯨꯃꯥꯏꯅ ꯃꯤꯠ ꯀ꯭ꯔꯤꯁ ꯂꯥꯏꯟ ꯑꯗꯨꯗꯀꯣ ꯒꯣꯜ ꯑꯣꯏꯅ ꯑꯩꯅ ꯇꯩꯕꯤꯔꯝꯕꯅꯤꯀꯣ꯫ ꯑꯗꯣ ꯑꯩꯒꯤꯁꯦꯀꯣ, ꯑꯩꯅ ꯀꯂꯔꯁꯦ ꯂꯧꯔꯒ ꯐꯖꯅ ꯇꯧꯅ ꯑꯩꯅ ꯀꯟꯊꯣꯛꯍꯧꯗꯕ, ꯍꯥꯏꯗꯤ ꯗꯁ ꯑꯥꯎꯠ ꯇꯧꯕꯤꯍꯧꯗꯕ, ꯑꯗꯨꯅ ꯅꯞꯁꯟꯈꯤꯗꯅ ꯕ꯭ꯂꯦꯟ ꯑꯣꯏꯕꯗ ꯋꯥꯔꯦ꯫ ꯑꯗꯨꯅ ꯃꯌꯥꯝ, ꯑꯥꯏꯁꯇꯣ ꯂꯧꯔꯒꯀꯣ, ꯕ꯭ꯔꯁ ꯂꯧꯔꯒ ꯐꯖꯅ ꯍꯥꯟꯅ ꯑꯍꯥꯟꯕꯗ ꯀꯟꯊꯣꯛꯄꯤꯌꯣꯕꯀꯣ, ꯗꯁ ꯑꯥꯎꯠ ꯇꯧꯕꯤꯌꯨ, ꯑꯗꯨꯒ ꯕ꯭ꯂꯦꯟ ꯇꯧꯕꯤꯌꯨ ꯇꯞ ꯇꯞꯅ꯫ ꯀꯂꯔꯗꯣ ꯑꯃꯨꯛꯇꯪꯗ ꯃꯌꯥꯝ ꯑꯃ ꯂꯧꯔꯒ ꯇꯩꯕꯤꯒꯅꯨꯕꯀꯣ꯫ ꯑꯍꯥꯟꯕꯗ ꯈꯖꯤꯛ ꯈꯖꯤꯛ ꯂꯧꯔꯒ, ꯈꯖꯤꯛ ꯈꯖꯤꯛ ꯇꯧꯔꯒ ꯇꯩꯕꯤꯌꯨ, ꯁꯣꯝꯅ ꯄꯥꯝꯕ ꯀꯂꯔꯗꯣ ꯐꯪꯗ꯭ꯔꯤ ꯐꯥꯎꯕꯀꯣ꯫ ꯉꯥꯡꯕꯗ ꯁꯣꯏꯔꯁꯨ ꯃꯌꯥꯝ ꯚꯤꯗꯤꯑꯣꯁꯤꯗ ꯌꯦꯡꯉꯒ ꯁꯨꯝ ꯇꯧꯕꯤꯌꯨꯀꯣ꯫ ꯉꯥꯡꯕꯗ ꯁꯣꯏꯔꯁꯨ ꯃꯌꯥꯝꯅ ꯅꯣꯛꯅꯕꯤꯒꯅꯨ꯫ ꯑꯗꯣ ꯑꯩꯅ ꯍꯧꯖꯤꯛ ꯂꯥꯏꯠ ꯑꯣꯏꯕ ꯕ꯭ꯔꯥꯎꯟ ꯀꯂꯔꯁꯦ ꯂꯧꯔꯒ ꯐꯖꯅ ꯇꯧꯅ ꯑꯃꯨꯛꯀ ꯕ꯭ꯂꯦꯟ ꯇꯧꯖꯈ꯭ꯔꯦ, ꯍꯥꯔꯁ ꯂꯥꯏꯟ ꯑꯃꯠꯇ ꯎꯗꯅꯕ, ꯑꯩꯒꯤ ꯑꯥꯏ ꯃꯦꯀꯞꯁꯦ ꯍꯦꯟꯅ ꯐꯖꯅꯕ꯫ ꯑꯗꯣ ꯑꯩꯅ ꯈꯔ ꯍꯧꯖꯤꯛ ꯗꯥꯔꯛ ꯑꯣꯏꯕ ꯕ꯭ꯔꯥꯎꯟ ꯀꯂꯔ ꯑꯗꯣꯀꯣ, ꯑꯍꯥꯟꯕꯗ ꯃꯌꯥꯝ ꯑꯩꯅ ꯍꯧꯖꯤꯛ ꯕ꯭ꯔꯁꯁꯦ ꯆꯦꯟꯖ ꯇꯧꯔꯕꯅꯦꯕꯀꯣ꯫ ꯑꯍꯥꯟꯕꯗꯒꯤ ꯕ꯭ꯔꯁꯇꯣ ꯈꯔ ꯑꯩꯈꯣꯏꯒꯤ ꯁꯨꯃꯥꯏꯅ ꯇꯩꯔꯛꯄ ꯃꯇꯝꯗꯀꯣ ꯈꯔ ꯐꯟꯕꯀꯣ, ꯑꯗꯨꯅ ꯕ꯭ꯔꯁ ꯑꯁꯤꯁꯨ ꯌꯥꯝꯅ ꯃꯊꯧ ꯇꯥꯏ ꯃꯌꯥꯝ ꯑꯥꯏ ꯃꯦꯀꯞ ꯇꯧꯕꯒꯤꯗꯃꯛꯇ꯫ ꯑꯩꯅ ꯍꯧꯖꯤꯛ ꯂꯧꯔꯤꯕꯁꯦ ꯄꯦꯟꯁꯤꯜ ꯕ꯭ꯔꯁꯅꯦꯕꯀꯣ꯫ ꯑꯗꯨ ꯂꯧꯔꯒ ꯑꯥꯎꯇꯔ ꯀꯣꯔꯅꯔ, ꯃꯤꯠ ꯃꯊꯛꯀꯤ, ꯑꯗꯨꯒ ꯀ꯭ꯔꯤꯁ ꯂꯥꯏꯟ ꯑꯗꯨꯗ ꯈꯔ ꯗꯥꯔꯛ ꯊꯝꯃꯦꯕꯀꯣ꯫ ꯑꯗꯨꯒ ꯐ꯭ꯂꯐꯤ ꯕ꯭ꯂꯦꯟꯗꯤꯡ ꯕ꯭ꯔꯁ ꯑꯃ ꯂꯧꯔꯒ ꯐꯖꯅ ꯕ꯭ꯂꯦꯟ ꯇꯧꯖꯈ꯭ꯔꯦ꯫ ꯑꯗꯣ ꯍꯧꯖꯤꯛ ꯃꯌꯥꯝ ꯑꯩ ꯍꯧꯖꯤꯛ ꯇꯧꯔꯤꯕꯁꯦ ꯀꯠ ꯀ꯭ꯔꯤꯁꯅꯤ꯫ ꯀꯟꯁꯤꯂꯔ ꯑꯃ ꯂꯧꯔꯦꯀꯣ, ꯑꯗꯨꯒ ꯕ꯭ꯔꯁ ꯑꯁꯤꯁꯨꯀꯣ ꯃꯌꯥꯝ, ꯌꯥꯝ ꯄꯤꯛꯄ ꯑꯩꯈꯣꯏꯒꯤ ꯕ꯭ꯔꯁꯁꯦ ꯑꯩꯅ ꯚꯤꯗꯤꯑꯣꯁꯦ ꯂꯧꯔꯤꯕꯁꯤꯅꯤ꯫ ꯑꯗꯣ ꯁꯤꯒꯤꯁꯦ ꯂꯧꯔꯒ ꯑꯍꯥꯟꯕꯗ ꯇꯞ ꯇꯞ ꯇꯧꯅ ꯀꯂꯔ ꯑꯗꯣ ꯇꯩꯁꯟꯕꯤꯌꯨ, ꯑꯃꯨꯛꯇꯪꯒ ꯗꯛ ꯂꯥꯎꯅ ꯇꯩꯁꯟꯗꯕꯤꯗꯀꯣ꯫ ꯑꯗꯨꯒ ꯁꯤꯝꯃꯔꯤ ꯁꯦꯠ ꯑꯃ ꯂꯧꯔꯦ, ꯒꯣꯜꯗꯟ ꯀꯂꯔꯅꯦꯕꯀꯣ, ꯈꯔ ꯕ꯭ꯔꯣꯟꯖꯤ ꯒꯣꯜꯗꯟ ꯍꯥꯏꯒꯗ꯭ꯔꯥ, ꯑꯗꯨꯒꯤ ꯀꯂꯔꯗꯣ ꯂꯧꯔꯒ ꯑꯩ ꯍꯧꯖꯤꯛ ꯇꯩꯔꯅꯤ꯫ ꯑꯗꯨꯒꯤ ꯃꯊꯛꯇꯨꯒ ꯑꯩ ꯍꯧꯖꯤꯛ ꯑꯁꯤꯒꯤꯁꯦ ꯂꯤꯀ꯭ꯋꯤꯠ ꯑꯥꯏ ꯁꯦꯗꯣꯅꯤ, ꯀꯩꯅꯣ, ꯁ꯭ꯋꯤꯁ ꯕ꯭ꯌꯨꯇꯤꯒꯤꯅꯤ ꯃꯌꯥꯝ꯫ ꯑꯗꯣ ꯑꯁꯤꯒꯤꯁꯦ ꯂꯧꯔꯒ ꯇꯩꯔꯦ꯫ ꯑꯗꯨꯒ ꯑꯩꯅ ꯍꯧꯖꯤꯛ ꯄꯦꯛ ꯇꯧꯈꯤꯕ ꯄꯥꯎꯗꯔꯁꯤꯡꯗꯣ ꯂꯣꯏꯅ ꯅꯥꯟꯊꯣꯛꯑꯅꯤ ꯕ꯭ꯔꯁ ꯑꯃ ꯂꯧꯔꯒ꯫ ꯃꯤꯠꯈꯥꯗ ꯑꯃꯨꯛ ꯇꯧꯔꯁꯤ꯫ ꯃꯤꯠꯈꯥꯒꯤꯗꯃꯛꯇ ꯑꯩ ꯕ꯭ꯂꯦꯛ ꯀꯥꯖꯜ ꯑꯃ ꯂꯧꯔꯦꯀꯣ꯫ ꯂꯧꯔꯒ ꯋꯥꯇꯔ ꯂꯥꯏꯟꯗ ꯌꯦꯛꯇꯕꯤꯗ ꯑꯩꯈꯣꯏꯒꯤ ꯃꯤꯠ ꯃꯈꯥꯒꯤ ꯄꯥꯒꯤ ꯂꯥꯏꯟꯗꯣ, ꯂꯦꯁ ꯂꯥꯏꯟꯗꯣ, ꯑꯗꯨꯗ ꯌꯦꯛꯅꯦꯕꯀꯣ, ꯄꯥꯈꯣꯡꯗꯨꯗ ꯌꯦꯛꯇꯣꯏꯕꯀꯣ꯫ ꯁꯨꯃꯥꯏꯅ ꯌꯦꯛꯄꯁꯤꯅ ꯑꯩꯈꯣꯏꯒꯤ ꯃꯤꯠꯁꯦ ꯍꯦꯟꯅ ꯇꯔꯥꯎ ꯇꯔꯥꯎꯕ ꯃꯥꯜꯍꯜꯂꯦꯕꯀꯣ꯫ ꯑꯗꯨꯒ ꯃꯤꯠ ꯃꯊꯛꯀꯤ ꯋꯥꯇꯔ ꯂꯥꯏꯟ, ꯑꯞꯄꯔ ꯋꯥꯇꯔ ꯂꯥꯏꯟꯗꯣ, ꯑꯗꯨꯗꯁꯨ ꯌꯦꯛꯄꯤꯌꯨ꯫ ꯑꯗꯨꯒ ꯑꯩ ꯕ꯭ꯔꯁ ꯑꯃ ꯂꯧꯔꯒꯀꯣ, ꯐꯖꯅ ꯁ꯭ꯃꯁ ꯇꯧꯗꯣꯏꯅꯤ ꯀꯥꯖꯜ ꯑꯁꯦ꯫ ꯀꯥꯖꯜ ꯑꯁꯦ ꯁ꯭ꯃꯁ ꯇꯧꯕꯁꯤꯅ ꯍꯦꯟꯅ ꯑꯃꯨꯛ ꯑꯩꯒꯤꯀꯣ, ꯑꯩꯅ ꯈꯟꯖꯕꯗ, ꯑꯩꯅ ꯄꯥꯝꯖꯕꯗꯤ ꯁꯨꯃꯥꯏꯅ ꯁ꯭ꯃꯁ ꯇꯧꯕꯁꯤꯅ ꯍꯦꯟꯅ ꯐꯖꯍꯜꯂꯦꯕꯀꯣ꯫ ꯑꯥꯏ ꯂꯨꯛ ꯑꯗꯣ ꯍꯦꯟꯅ ꯑꯃꯨꯛ ꯐꯖꯍꯟꯅ ꯎꯍꯜꯂꯤ꯫ ꯑꯗꯨꯅ ꯃꯌꯥꯝꯁꯨ ꯁꯣꯏꯗꯅ ꯇ꯭ꯔꯥꯏ ꯇꯧꯔꯣ, ꯇ꯭ꯔꯥꯏ ꯇꯧꯗꯕ ꯑꯣꯏꯔꯒꯗꯤ꯫ ꯑꯗꯨꯒ ꯑꯩ ꯃꯊꯛꯇ ꯇꯩꯈꯤꯕ ꯕ꯭ꯔꯥꯎꯟ ꯀꯂꯔ ꯑꯗꯣ, ꯃꯤꯠ ꯃꯊꯛꯇ ꯇꯩꯈꯤꯕꯗꯣ, ꯑꯗꯨꯒꯤ ꯕ꯭ꯔꯥꯎꯟ ꯀꯂꯔꯗꯣ ꯂꯧꯔꯒ ꯑꯃꯨꯛꯀ ꯁꯨꯃꯥꯏꯅ ꯇꯩꯕꯤꯔꯝꯃꯅꯦꯕꯀꯣ꯫ ꯑꯗꯣ ꯃꯌꯥꯝ ꯀꯥꯖꯜ ꯌꯦꯛꯑꯒ ꯁꯨꯝ ꯊꯥꯗꯣꯛꯄꯤꯔꯝꯒꯅꯨ, ꯑꯗꯨꯒꯤ ꯃꯊꯛꯇꯨꯒ ꯑꯥꯏ ꯁꯦꯗꯣ ꯑꯃ ꯂꯧꯔꯒ ꯁꯨꯝ ꯇꯩꯕꯤꯔꯝꯃꯣ꯫ ꯑꯗꯨꯒ ꯍꯧꯖꯤꯛ ꯑꯩ ꯀꯩꯅꯣꯗ ꯂꯥꯛꯑꯦ, ꯑꯥꯏ ꯂꯥꯏꯅꯔꯗ꯫ ꯑꯥꯏ ꯂꯥꯏꯅꯔ ꯑꯃꯨꯛ ꯇꯩꯔꯅꯤ꯫ ꯀꯠ ꯀ꯭ꯔꯤꯁ ꯃꯦꯀꯞꯁꯦ ꯃꯌꯥꯝ, ꯑꯦꯅꯤ ꯑꯩꯈꯣꯏꯒꯤ ꯂꯨꯍꯣꯡ ꯈꯨꯂꯣꯡꯕ ꯈꯪꯗꯦ, ꯍꯥꯏꯗꯤ ꯁꯨꯝ ꯑꯩꯈꯣꯏ ꯌꯥꯝ ꯀꯦꯖꯅ ꯆꯠꯄ ꯄꯥꯝꯕ ꯃꯐꯝ ꯈꯪꯗꯦꯀꯣ, ꯑꯗꯨꯗ ꯀꯠ ꯀ꯭ꯔꯤꯁ ꯃꯦꯀꯞꯁꯦ ꯀꯩꯗꯧꯅꯨꯡꯗ ꯐꯦꯜ ꯑꯣꯏꯗꯦꯀꯣ, ꯌꯥꯝ ꯐꯖꯩꯀꯣ꯫ ꯑꯗꯨꯒ ꯗꯨꯔꯒꯥ ꯄꯨꯖꯥ ꯃꯇꯝꯗꯗꯤ ꯁꯣꯏꯗꯅ ꯇ꯭ꯔꯥꯏ ꯇꯧꯅꯤ, ꯌꯦꯡꯉꯣ, ꯌꯥꯝ ꯐꯖꯒꯅꯤ꯫ ꯑꯗꯣ ꯑꯩ ꯍꯧꯖꯤꯛ ꯃꯁꯀꯔꯥ ꯑꯃ ꯂꯧꯔꯦ, ꯃꯁꯀꯔꯥ ꯑꯃ ꯂꯧꯔꯒ ꯑꯃꯨꯛ ꯇꯩꯔꯅꯤ꯫ ꯑꯗꯣ ꯑꯥꯏ ꯂꯥꯏꯅꯔꯁꯤꯁꯨ ꯃꯌꯥꯝ ꯑꯩꯒꯤ ꯚꯤꯗꯤꯑꯣꯁꯤꯗ ꯎꯠꯆꯈ꯭ꯔꯦꯀꯣ꯫ ꯄꯣꯏꯟꯠ ꯈꯔ ꯑꯩꯅ ꯃꯤꯠꯀꯤ ꯀꯩꯅꯣꯁꯤꯒ ꯀꯣ, ꯏꯟꯅꯔ ꯀꯣꯔꯅꯔ ꯔꯣꯝꯗ ꯈꯔ ꯄꯣꯏꯟꯠ ꯑꯃ ꯄꯨꯊꯣꯛꯑꯝꯕꯅꯤ꯫ ꯑꯁꯨꯃꯥꯏꯅ ꯁꯤꯒꯤ ꯑꯥꯏ ꯂꯥꯏꯅꯔꯁꯦ, ꯄꯣꯏꯟꯇꯤ ꯂꯥꯏꯅꯔꯁꯦ ꯍꯧꯖꯤꯛ ꯌꯥꯝ ꯆꯠꯅꯔꯤꯕꯅꯤ, ꯑꯗꯨꯅ ꯃꯌꯥꯝ ꯁꯣꯏꯗꯅ ꯇ꯭ꯔꯥꯏ ꯇꯧꯔꯣ꯫ ꯑꯗꯨꯒ ꯃꯤꯠ ꯑꯁꯦ ꯁꯤꯅ ꯈꯔ ꯑꯩꯈꯣꯏꯒꯤ ꯀꯩ ꯍꯥꯏꯅꯤ ꯃꯌꯥꯝ, ꯁꯥꯡꯗꯣꯛꯄ ꯂꯥꯎꯊꯣꯛꯄ ꯑꯗꯨꯃꯥꯏꯅ ꯇꯧꯍꯟꯕꯅꯤꯀꯣ꯫ ꯑꯗꯣ ꯉꯥꯡꯕ ꯁꯣꯏꯔꯁꯨ ꯃꯌꯥꯝ ꯅꯣꯛꯅꯕꯤꯒꯅꯨ꯫ ꯑꯗꯣ ꯂꯣꯏꯔ ꯃꯇꯨꯡꯗ ꯑꯩ ꯍꯧꯖꯤꯛ ꯀꯣꯟꯇꯣꯔ ꯇꯧꯖꯈ꯭ꯔꯦ ꯃꯌꯥꯝ꯫ ꯀꯣꯟꯇꯣꯔ ꯇꯧ ꯂꯣꯏꯔ ꯃꯇꯨꯡꯗ ꯍꯧꯖꯤꯛ ꯕ꯭ꯂꯁ ꯂꯥꯛꯑꯦ꯫ ꯕ꯭ꯂꯁ ꯑꯁꯤꯒꯤ ꯑꯥꯏ ꯁꯦꯗꯣ ꯄꯦꯂꯦꯠ ꯑꯁꯤꯗꯒꯤ ꯄꯤꯡꯛ ꯀꯂꯔ ꯑꯗꯨ ꯂꯧꯔꯒꯀꯣ ꯑꯩ ꯕ꯭ꯂꯁ ꯑꯣꯏꯅ ꯁꯤꯖꯤꯟꯅꯔꯦ꯫ ꯑꯗꯨꯒ ꯅꯥꯇꯣꯟꯗꯁꯨꯀꯣ ꯍꯥꯏꯂꯥꯏꯇꯔ ꯑꯃ ꯂꯧꯔꯒ ꯍꯥꯞꯄꯦ꯫ ꯑꯗꯨꯒ ꯆꯤꯛ ꯕꯣꯟꯁ, ꯐꯣꯔꯍꯦꯗ, ꯀ꯭ꯌꯨꯄꯤꯠ ꯕꯣ, ꯆꯤꯟ ꯑꯦꯔꯤꯌꯥ ꯑꯗꯨꯗꯀꯣ ꯂꯣꯏꯅ ꯍꯥꯏꯂꯥꯏꯇꯔ ꯍꯥꯞꯄꯅꯤ꯫ ꯂꯤꯞꯁꯇꯤꯛ ꯑꯃꯨꯛ ꯂꯥꯛꯑꯁꯤ꯫ ꯂꯤꯞꯁꯇꯤꯛꯁꯦ ꯔꯦꯗꯅꯤ꯫ ꯂꯤꯞꯁꯇꯤꯛ ꯊꯥꯕꯗ ꯄ꯭ꯔꯣꯕ꯭ꯂꯦꯝ ꯑꯣꯏꯔꯒꯗꯤꯀꯣ ꯂꯤꯀ꯭ꯋꯤꯠ ꯂꯤꯞꯁꯇꯤꯛ ꯊꯥꯕꯗ ꯍꯥꯟꯅ ꯕꯥꯎꯟꯗꯔꯤ ꯍꯥꯟꯅ ꯌꯦꯛꯊꯣꯛꯄꯤꯌꯨ, ꯑꯗꯨꯒ ꯇꯩꯕꯤꯌꯨ꯫ ꯐꯤꯛꯁꯔ ꯑꯃ ꯂꯧꯔꯒ ꯆꯥꯏꯔꯦ, ꯑꯗꯨꯒ ꯂꯣꯏꯔꯦ ꯁꯨꯝ꯫ ꯑꯗꯣ ꯁꯤꯅꯤ ꯃꯌꯥꯝ ꯉꯁꯤ ꯑꯩꯒꯤ ꯐꯥꯏꯅꯦꯜ ꯂꯨꯛ꯫ ꯑꯗꯣ ꯑꯩꯒꯤ ꯃꯦꯀꯞ ꯂꯨꯛꯁꯦ ꯄꯥꯝꯂꯒꯗꯤ ꯈꯪꯉꯦꯀꯣ, ꯂꯥꯏꯛ ꯇꯧꯕꯤꯔꯝꯃꯣ, ꯑꯗꯨꯒ ꯆꯦꯅꯦꯜ ꯑꯁꯤꯗ ꯅꯧꯕ ꯑꯣꯏꯔꯒꯅ ꯁꯕꯁꯀ꯭ꯔꯥꯏꯕ ꯇꯧꯕꯤꯔꯝꯃꯣ꯫ ꯑꯗꯨꯒ ꯃꯌꯥꯝ ꯑꯩꯒꯤ ꯔꯤꯇꯔꯅꯤꯡ ꯚꯤꯌꯨꯋꯔꯁ ꯃꯌꯥꯝ ꯑꯃ ꯂꯥꯛꯏ ꯚꯤꯗꯤꯑꯣ ꯈꯨꯗꯤꯡꯒꯤ, ꯑꯗꯣ ꯁꯕꯁꯀ꯭ꯔꯥꯏꯕ ꯇꯧꯕꯤꯗꯦ ꯀꯔꯤꯒꯤꯅꯣ? ꯁꯕꯁꯀ꯭ꯔꯥꯏꯕ ꯇꯧꯁꯤꯜꯂꯝꯃꯣ꯫ ꯁꯕꯁꯀ꯭ꯔꯥꯏꯕ ꯇꯧꯕꯁꯦ ꯄꯨꯔꯥ ꯐ꯭ꯔꯤꯅꯦꯕꯀꯣ, ꯑꯗꯨꯅ ꯇꯧꯕꯤꯌꯨ꯫ ꯃꯊꯪꯗꯁꯨ ꯑꯃꯨꯛꯀ ꯐꯖ ꯐꯖꯕ ꯚꯤꯗꯤꯑꯣ ꯌꯦꯡꯕꯒꯤꯗꯃꯛꯇꯀꯣ꯫ ꯑꯗꯨꯒ ꯃꯊꯪꯒꯤ ꯗꯁꯃꯤ ꯃꯦꯀꯞ ꯑꯃꯨꯛ ꯉꯥꯏꯕꯤꯔꯝꯃꯣ꯫ ꯉꯁꯤꯒꯤꯗꯤ ꯆꯠꯂꯒꯦ, ꯕꯥꯏ ꯕꯥꯏ꯫